ꯍꯥꯏ ꯃꯌꯥꯝ ꯁꯤꯗꯤ ꯀꯩꯅꯣꯅꯦ ꯄꯣꯛ ꯑꯣꯏꯅ ꯇꯧꯔꯦ ꯑꯗꯨꯒ ꯁꯤ ꯁ꯭ꯋꯤꯠ ꯀꯣꯔꯟꯁꯦ ꯍꯥꯞꯆꯟꯕꯅꯤ ꯁꯤ ꯍꯥꯎꯋꯦ ꯑꯗꯣ ꯁꯤ ꯆꯝꯄ꯭ꯔꯥ ꯂꯩꯔꯦ ꯊꯕꯤ ꯈꯔ ꯂꯩꯔꯦ ꯑꯗꯨꯒ ꯁꯤꯅ ꯆꯝꯐꯨꯠꯅꯤ ꯑꯗꯨꯒꯤ ꯆꯝꯐꯨꯠꯁꯦ ꯍꯥꯟꯅ ꯁ꯭ꯇꯥꯔꯇꯤꯡ ꯇꯧꯒꯗꯕꯅꯤ ꯑꯗꯨ ꯃꯌꯥꯝ ꯍꯧꯅꯕ ꯇꯧꯔꯁꯤꯀꯣ ꯆꯝꯄ꯭ꯔꯥ ꯃꯍꯤꯁꯤꯗꯤ ꯐꯖꯅ ꯍꯣꯝꯃꯦꯍꯦ ꯄꯤꯁ ꯐꯖꯅ ꯁ꯭ꯀꯣꯟ ꯍꯥꯎꯅ ꯐꯖꯅ ꯍꯥꯎꯔꯦꯍꯦ ꯁ꯭ꯋꯤꯠ ꯀꯣꯔꯟꯁꯦ ꯐꯖꯅ ꯍꯥꯎꯔꯦ ꯀꯦꯞꯁꯨꯜꯅꯦ
sweet corn nó hào chứจับผู้เชี่ยเนี่ยหัวหอมสามลายเนี่ยโดยอะไรล่ะสบายป่ะเอาเลยครับDemi am spun howling nasi je demi demi am nasi di kan sarus sanjar game kan video tom thena sio mang do last subscribe to some bye bye